ꯑꯩ ꯋꯥꯂꯦꯠ ꯇꯧꯍꯧꯔ ꯃꯥꯅꯦ ꯌꯥꯔꯒꯗꯤ ꯁꯦꯜꯗꯣ ꯀꯣꯟ ꯄꯤꯖꯔꯒꯦ ꯍꯤꯗꯥꯛꯁꯤ ꯄꯨꯖꯈ꯭ꯔꯒꯦ ꯑꯁ ꯑꯗꯨꯗꯤ ꯀꯌꯥ ꯅꯨꯡꯉꯥꯏꯔꯣꯏꯗ ꯆꯠꯂꯤꯕ ꯆꯍꯤ ꯑꯁꯤꯒꯤ ꯃꯦꯒꯤ ꯇꯥꯔꯤꯛ 10 ꯐꯥꯎꯕꯗ ꯃꯅꯤꯄꯨꯔꯗ ꯊꯕꯛ ꯐꯪꯗꯕꯒꯤ ꯅꯍꯥꯔꯣꯜ ꯔꯦꯖꯤꯁꯇꯔ ꯇꯧꯕꯒꯤ ꯃꯁꯤꯡ ꯑꯁꯤ ꯂꯥꯛ 12 ꯍꯦꯟꯈ꯭ꯔꯦ ꯍꯥꯏꯅ ꯏꯝꯄ꯭ꯂꯣꯏꯃꯦꯟꯠ ꯑꯦꯛꯁꯆꯦꯟꯖꯇꯒꯤ ꯐꯪꯕ ꯄꯥꯎ ꯑꯃꯅ ꯍꯥꯏꯔꯤ ꯊꯕꯛ ꯐꯪꯗꯕ ꯅꯍꯥꯁꯤꯡ ꯃꯔꯨꯑꯣꯏꯅ ꯂꯥꯏꯔꯤꯛ ꯂꯥꯏꯁꯨ ꯍꯩꯔꯕ ꯅꯍꯥꯁꯤꯡ ꯑꯁꯤꯅ ꯊꯕꯛ ꯐꯪꯗꯕꯒꯤ ꯃꯔꯝꯁꯤ ꯃꯅꯤꯄꯨꯔꯗ ꯑꯆꯧꯕ ꯏꯟꯗꯁꯇ꯭ꯔꯤ ꯂꯩꯇꯕ ꯑꯃꯗꯤ ꯄ꯭ꯔꯥꯏꯚꯦꯠ ꯏꯟꯇꯔꯄ꯭ꯔꯥꯏꯖꯦꯁ ꯃꯇꯤꯛ ꯆꯥꯅ ꯂꯩꯇꯕꯅꯅꯤ ꯍꯥꯏꯅ ꯍꯤꯔꯝ ꯑꯁꯤꯕꯨ ꯌꯦꯡꯁꯤꯜꯂꯤꯕ ꯂꯩꯉꯥꯛꯀꯤ ꯑꯈꯪ ꯑꯍꯩꯁꯤꯡꯅ ꯃꯣꯠ ꯐꯣꯡꯗꯣꯛꯂꯤ ꯂꯥꯏꯔꯤꯛ ꯂꯥꯏꯁꯨ ꯍꯩꯔꯕ ꯅꯍꯥꯁꯤꯡꯒꯤ ꯃꯔꯛꯇ ꯊꯕꯛ ꯐꯪꯗꯕꯒꯤ ꯑꯆꯧꯕ ꯏꯁꯨ ꯑꯃ ꯂꯥꯛꯀꯗꯧꯔꯤꯕ ꯆꯍꯤ ꯈꯔ ꯑꯁꯤꯗ ꯊꯦꯡꯅꯕ ꯌꯥꯅ ꯂꯩꯔꯤ पापुंग आई स्कूल जाऊखीगे सतुंबी चलो चलो लाओ लाओ सिजे ममल क्या ओइबिरबनो लिसिंग अम चनिपानी लिसिंग अमग चौंगा बु लौबा यानी इने होइना हाइबो फनेक तो सिदा लैरे नंगा थेनबा फरेदा अदुदि मु चलोखीगे इने होइना नान हाइरंबा फनेक तो लोइरबने नंगिसिबु कया कया योलिनोने इने असंगबसिना चानी यांखैनी अदुगा अंगांगबसिना चाहुमनी सेसे लुपा संगासे पुखो इचन चिचेने बाबागी गुली फार्मेसी दगी लौरुगे अदुगा नंगी स्कूल की बैग से असीमगा लेरागे असिंग मेरचे असेंगबने सतुंबीगी बेग लेनबगी सेनबु सुरबरने नंगबो बेग लेबा फाउदे कोनरनी ये बाबा इबागी हक्चांगसिना कुइना नादुन लेरकपसिदा सासिंगी मतेंग करिमत पांबगमद्रेने हे अइसे कारद्रबबी हाइबदु ओइरबदिने बाबा अदुमना हाइनुदा बाबा ना हेंवाइ नाबा फरागा अखोइ लोइना नुंगाइदुइने अदुदिने इचन बाबागा निंगथीजना लेरमो चिचेसु नंगी बेग तो लेबिरागे को होय चे बाबा नचा मुक चचरुखीगे चलो सर चलो सातुंबी नसीना होरेन नंगी बेग सुलेरानी पागी अवाटपा कुली सुलेरानी को से हिदाक से अमता येंगबियुबा औ यानी यानी अमता ngaibikhoma yaragadi ai san amta yengbiu खितंग थुबियुबा हिदाक सिदा लैरे पुन्ना क्या तारगे पुन्ना लिसिंग अमगा चानी तारे आई वालेट तौहरा माने यारगदी सेल तो कोन पिजरगे हिदाक पुजखरगे अस अदुदि क्या नुंगाइरोइदा कैश ओइना पिबिरामो
ꯑꯁ ꯍꯥꯏꯖꯔꯤꯁꯤ ꯑꯃꯨꯛꯇ ꯌꯥꯕꯤꯌꯨꯕ ꯋꯥꯔꯧꯕꯤꯔꯅꯨ ꯃꯗꯨꯃꯗꯤ ꯀꯌꯥ ꯅꯨꯡꯉꯥꯏꯗꯧ ꯃꯥꯟꯗ꯭ꯔꯦꯕꯣ ꯍꯜꯂꯣ ꯍꯣꯏ ꯍꯣꯏ ꯑꯩ ꯂꯥꯛꯅꯕ ꯇꯧꯔꯒꯦ ꯏꯇꯥꯎ ꯑꯩꯅ ꯍꯥꯏꯖꯔꯤꯁꯤ ꯑꯃꯨꯛꯇ ꯌꯥꯕꯤꯌꯨꯕ ꯀꯦꯁ ꯑꯣꯏꯅ ꯄꯤꯕꯤꯔꯝꯃꯣ ꯍꯤꯗꯥꯛꯀꯤ ꯄꯩꯁꯥꯗꯣ ꯁꯤꯗ ꯂꯩꯖꯔꯦ ꯑꯧ ꯌꯥꯅꯤ ꯌꯥꯅꯤ ꯁꯤ ꯄꯥꯏꯕꯤꯔꯣ ꯗꯗꯥ ꯗꯗꯥ ꯗꯗꯥꯒꯤ ꯍꯤꯗꯥꯛꯇꯣ ꯁꯤꯗ ꯂꯩꯔꯦ ꯑꯩꯒꯤ ꯍꯤꯗꯥꯛꯇꯨꯔꯣ ꯃꯥꯅꯦ ꯁꯦꯜꯗꯤ ꯌꯥꯔꯅꯤ ꯗꯗꯥꯒꯤ ꯑꯊꯨꯕꯗꯣ ꯁꯤꯖꯤꯟꯅꯕꯤꯔꯨꯔꯣ ꯏꯆꯜꯒꯤ ꯃꯤꯡꯒ ꯂꯩꯐꯝꯒꯗꯤ ꯂꯤꯛꯂꯥꯏ ꯀꯧꯏ ꯅꯝꯕꯣꯜ ꯐꯩꯖꯤꯡꯗꯒꯤꯅꯦ ꯐꯔꯦ ꯑꯩ ꯀꯣꯟꯅ ꯂꯥꯛꯆꯔꯒꯦ ꯆꯠꯂꯨꯈꯤꯒꯦ ꯍꯣꯏ ꯗꯗꯥ ꯆꯦ ꯑꯩꯒꯤ ꯕꯦꯛꯇꯤ ꯅꯪꯒꯤ ꯕꯦꯛꯇꯣ ꯉꯁꯤꯗꯤ ꯌꯥꯎꯔꯝꯗ꯭ꯔꯦ ꯍꯌꯦꯡ ꯑꯣꯏꯅ ꯂꯩꯔꯛꯑꯒꯦꯀꯣ ꯉꯔꯥꯡꯁꯨꯅꯦ ꯁ꯭ꯀꯨꯜ ꯁꯨꯇꯤ ꯊꯥꯔꯒ ꯅꯪ ꯆꯥꯎꯕ ꯍꯣꯏꯒ ꯁꯥꯟꯅ ꯂꯩ ꯃꯥꯜꯂꯦ ꯉꯁꯤꯗꯤ ꯁꯥꯟꯅꯔꯣꯅ ꯑꯗꯨꯝ ꯂꯥꯛꯑꯣꯀꯣ ꯍꯣꯏ ꯏꯆꯦ ꯑꯦ ꯇꯨꯅꯤꯀꯣ ꯁꯦ ꯁꯤꯅ ꯅꯪ ꯂꯧꯔꯣ ꯊꯦꯡꯛ ꯌꯨ ꯋꯦꯜꯀꯝ ꯏꯆꯟ ꯊꯦꯡꯛ ꯌꯨ ꯅꯍꯥꯟ ꯅꯪꯅ ꯃꯇꯦꯡ ꯄꯥꯡꯕꯤꯔꯝꯕꯗꯒꯤ ꯑꯩꯒꯤ ꯏꯃꯥꯒꯤ ꯑꯣꯄꯔꯦꯁꯟ ꯑꯗꯣ ꯇꯦꯛꯇ ꯀꯥꯏꯗꯅ ꯄꯥꯡꯊꯣꯛꯈ꯭ꯔꯦ ꯁꯦ ꯁꯤ ꯑꯩꯒꯤ ꯀꯥꯔಡ್ꯅꯤ ꯀꯔꯤꯒꯨꯝꯕ ꯅꯪꯅ ꯑꯩꯒꯤ ꯀꯝꯄꯅꯤꯗ ꯌꯥꯎꯅꯤꯡꯂꯕꯗꯤ ꯑꯩꯉꯣꯟꯗ ꯄꯥꯎ ꯑꯗꯨꯝ ꯐꯥꯎꯕꯤꯔꯛꯑꯣ ꯑꯩ ꯑꯃꯨꯛ ꯆꯠꯂꯨꯈꯤꯒꯦꯀꯣ